ꯃꯈꯥ ꯀꯨꯝꯊꯔꯒ꯫ ꯃꯤ ꯑꯍꯨꯝ, ꯃꯤ ꯑꯍꯨꯝ ꯄꯥꯏ ꯊꯥꯡꯒꯠꯂꯣ꯫ ꯃꯨꯅꯤꯂꯥꯜ, ꯐꯖꯅ ꯂꯥꯎ꯫ ꯅꯣꯏ ꯃꯤ ꯑꯍꯨꯝ ꯄꯥꯏ ꯊꯥꯡꯒꯠꯂꯣ꯫ ꯀꯩꯅꯣ, ꯁꯣꯝ ꯂꯩꯗꯣꯏꯔꯥ? ꯀꯗꯣꯝꯗ ꯂꯩꯗꯣꯏꯅꯣ ꯂꯣꯏꯅꯃꯛ? ꯅꯈꯣꯏꯕꯨꯅꯦ꯫ ꯃꯤꯅꯨꯝ ꯂꯪꯉꯥꯏ ꯁꯣꯝꯗ ꯂꯥꯛꯑꯣ꯫ ꯁꯣꯝꯗ ꯂꯥꯛꯑꯣ, ꯃꯤꯅꯨꯝ ꯂꯪꯉꯥꯏ ꯁꯣꯝꯗ ꯂꯥꯛꯑꯣ꯫ ꯃꯤꯅꯨꯝ ꯂꯪꯒꯅꯨ, ꯑꯁꯣꯝ ꯂꯦꯞꯄꯣ꯫ ꯀꯩꯅꯣ, ꯑꯩ ꯆꯨꯝꯔꯥ, ꯆꯨꯝꯔꯥ, ꯃꯈꯥ ꯆꯨꯝꯕꯅꯤ꯫ ꯑꯣ, ꯕꯕꯥ꯫ ꯑꯣ, ꯕꯕꯥ꯫ ꯈꯨꯗꯤꯡꯗ ꯉꯁꯥꯏ ꯆꯪꯉꯤ꯫ ꯕꯥ, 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 ꯄꯥꯏꯕ ꯉꯝꯒꯗ꯭ꯔꯣ? ꯃꯤ ꯑꯍꯨꯝ ꯄꯥꯏꯔꯣ, ꯌꯥꯔꯦ꯫ ꯑꯍꯨꯝꯗ ꯄꯥꯏꯔꯣ꯫ ꯂꯥꯏꯕ ꯀꯜꯂꯨ, ꯂꯥꯏꯕ ꯀꯜꯂꯨ, ꯁꯤ ꯂꯥꯏꯕ ꯀꯜꯂꯨ꯫ ꯊꯥꯡꯒꯠꯂꯒ ꯐꯖꯅ ꯅꯤꯌꯣꯝ ꯆꯨꯝ ꯊꯝꯃꯨꯀꯣ꯫ আপনি দেখো, আপনি দেখো। এক রুশে যাইতো, এক রুশে যাইতো। এক রুশে একবারে, এক রুশে। এরপরে বলো। হ্যাঁ। মার্ক আছে, এই মার্ক মতো বলো। ফটো লইছে না, ডাইরেক্ট ভিডিও করছে। মহারাজ গম্ভীর সিংহ মেমোরিয়েল কমিটি, ꯆꯟꯗ꯭ꯔꯄꯨꯔꯅ ꯌꯥꯝꯅ ꯀꯨꯏꯔꯕꯒꯤ ꯃꯃꯥꯡꯗꯒꯤ ꯃꯪꯖꯔꯛꯄ ꯃꯪꯂꯥꯟ ꯑꯃ, ꯃꯅꯤꯄꯨꯔ ꯂꯦꯚꯤ ꯒ꯭ꯔꯥꯎꯟ ꯆꯟꯗ꯭ꯔꯄꯨꯔ ꯑꯁꯤꯗ ꯃꯅꯤꯄꯨꯔꯗ ꯑꯋꯥꯅ ꯃꯔꯝ ꯑꯣꯏꯗꯨꯅ 1819ꯗꯒꯤ 1826 ꯐꯥꯎꯕ ꯃꯅꯤꯄꯨꯔꯗ ꯆꯍꯤ 7 ꯈꯨꯟꯇꯥꯛꯈꯤꯕ, ꯑꯗꯨꯒ ꯃꯅꯤꯄꯨꯔꯗ ꯑꯋꯥ ꯑꯅꯥ ꯇꯥꯈꯤꯕ ꯃꯇꯝꯗ ꯃꯅꯤꯄꯨꯔꯒꯤ ꯃꯇꯝ ꯑꯗꯨꯒꯤ ꯑꯋꯥ ꯑꯅꯥ ꯀꯌꯥ ꯑꯗꯨꯕꯨ ꯑꯋꯥꯁꯤꯡꯕꯨ ꯃꯅꯤꯄꯨꯔꯗꯒꯤ ꯇꯥꯟꯊꯣꯛꯅꯕꯒꯤ ꯄꯥꯟꯗꯝꯗ ꯃꯍꯥꯔꯥꯖ ꯒꯝꯚꯤꯔ ꯁꯤꯡꯍ ꯑꯃꯗꯤ ꯃꯅꯥꯎ ꯏꯕꯨꯡꯉꯣ ꯅꯔꯁꯤꯡꯍꯅ ꯃꯅꯤꯄꯨꯔ ꯂꯦꯚꯤ ꯁꯤꯄꯥꯏ 500ꯒꯤ ꯑꯗꯨꯒꯨꯝꯂꯕ ꯂꯥꯜꯂꯨꯞ ꯑꯗꯨ ꯁꯦꯝꯗꯨꯅ ꯍꯥꯏꯔꯤꯕ ꯀꯁꯥꯔꯒꯤ ꯆꯟꯗ꯭ꯔꯄꯨꯔ ꯍꯥꯏꯔꯤꯕ ꯂꯝꯗꯝ ꯑꯁꯤꯗ ꯃꯅꯤꯄꯨꯔ ꯂꯦꯚꯤꯒꯤ ꯁꯤꯄꯥꯏꯁꯤꯡ ꯑꯗꯨꯕꯨ ꯃꯄꯨꯡ ꯐꯥꯅ ꯃꯇꯤꯛ ꯆꯥꯅ ꯃꯈꯣꯏꯗ ꯈꯨꯠꯁꯨ ꯈꯨꯠꯂꯥꯏꯒꯤ ꯃꯔꯝꯗ, ꯂꯥꯟꯒꯤ ꯃꯔꯝꯗ ꯇꯥꯛꯄꯤ ꯇꯥꯛꯄꯤꯔꯕꯒꯤ ꯇꯨꯡꯗ ꯏꯪ ꯀꯨꯝꯖꯥ 1825ꯒꯤ ꯗꯤꯁꯦꯝꯕꯔ 23ꯗ ꯆꯟꯗ꯭ꯔꯄꯨꯔ ꯂꯝꯗꯝꯗꯒꯤ ꯑꯋꯥꯁꯤꯡꯕꯨ ꯃꯅꯤꯄꯨꯔꯗꯒꯤ ꯇꯥꯟꯈꯥꯏꯈꯤꯅꯕꯒꯤꯗꯃꯛꯇ ꯂꯥꯟꯒꯤꯗꯃꯛꯇ ꯈꯣꯡꯁꯥꯟꯈꯤꯕ ꯍꯥꯏꯔꯤꯕ ꯋꯥꯈꯜꯂꯣꯟ ꯑꯁꯤꯕꯨ ꯅꯤꯡꯁꯤꯡꯕ ꯑꯣꯏꯅ ꯆꯟꯗ꯭ꯔꯄꯨꯔꯒꯤ ꯂꯦꯚꯤ ꯒ꯭ꯔꯥꯎꯟ ꯑꯁꯤꯗ ꯂꯥꯛꯂꯤꯕ ꯆꯠꯂꯤꯕ ꯆꯍꯤ ꯑꯁꯤꯒꯤ, ꯍꯥꯏꯕꯗꯤ ꯏꯪ ꯀꯨꯝꯖꯥ 2024 ꯗꯤꯁꯦꯝꯕꯔ 23ꯗ ꯍꯥꯏꯔꯤꯕ ꯑꯉꯝ ꯑꯊꯧꯁꯤꯡ, ꯁꯤꯄꯥꯏꯁꯤꯡ ꯑꯗꯨꯒꯤ ꯅꯤꯡꯁꯤꯡ ꯈꯨꯕꯝ ꯆꯟꯗ꯭ꯔꯄꯨꯔꯒꯤ ꯂꯦꯚꯤ ꯒ꯭ꯔꯥꯎꯟ ꯑꯁꯤꯗ ꯈꯤꯟꯖꯅꯕꯒꯤꯗꯃꯛꯇ ꯑꯩꯅ ꯄꯟꯖꯈꯤꯕ ꯗꯤꯁꯦꯝꯕꯔꯒꯤ ꯇꯥꯡ 23ꯗ ꯃꯤꯇꯝ ꯈꯤꯟꯅꯕꯒꯤꯗꯃꯛꯇ ꯉꯁꯤ ꯑꯩꯈꯣꯏꯅ ꯎꯔꯦꯞ ꯎꯌꯨꯡꯁꯦ ꯉꯁꯤ ꯇꯥꯖꯈ꯭ꯔꯦ꯫ ꯍꯥꯏꯔꯤꯕ ꯊꯧꯔꯝ ꯑꯁꯤꯗ ꯃꯄꯨꯡ ꯑꯣꯏꯅ ꯃꯍꯥꯔꯥꯖ ꯒꯝꯚꯤꯔ ꯁꯤꯡꯍ ꯃꯦꯃꯣꯔꯤꯌꯦꯜ ꯀꯃꯤꯇꯤꯗꯤ ꯆꯟꯗ꯭ꯔꯄꯨꯔ ꯑꯁꯤꯒꯤ ꯌꯥꯝꯅ ꯅꯧꯖꯔꯕ ꯑꯗꯨꯕꯨ ꯁꯪꯁꯊꯥ ꯑꯃꯅꯤ꯫ ꯌꯥꯝꯅ ꯃꯔꯨ ꯑꯣꯏꯅ ꯁꯪꯁꯊꯥ ꯃꯅꯤꯄꯨꯔꯤ ꯌꯨꯠ ꯐ꯭ꯔꯟꯠ ꯑꯣꯐ ꯑꯁꯥꯝ, ꯁꯤꯜꯆꯔ, ꯂꯣꯏꯅ ꯂꯣꯏꯅꯅ ꯌꯨꯅꯥꯏꯇꯦꯗ ꯄꯤꯄꯜꯁ ꯐ꯭ꯔꯟꯠ ꯏꯝꯐꯥꯜ ꯃꯅꯤꯄꯨꯔꯅ ꯆꯥꯎꯅ ꯃꯈꯣꯏꯅ ꯇꯦꯡꯕꯥꯡꯕꯤꯕꯗꯒꯤ, ꯃꯈꯣꯏꯅ ꯃꯈꯣꯏꯅ ꯑꯩꯈꯣꯏꯗ ꯊꯧꯅꯥ ꯄꯤꯕꯤꯕꯗꯒꯤ ꯑꯁꯤꯒꯨꯝꯕ ꯋꯥꯈꯜꯂꯣꯟ ꯑꯁꯦ ꯃꯪꯐꯥꯎꯅꯕ ꯉꯝꯒꯗ꯭ꯔꯥ ꯍꯥꯏꯕꯒꯤ ꯌꯥꯝ ꯆꯥꯎꯕ ꯊꯥꯖꯕꯗ ꯑꯩꯈꯣꯏ ꯊꯝꯖꯕꯅꯤ꯫ ꯑꯩꯅ ꯃꯌꯥꯝꯗꯁꯨ, ꯇꯤꯟꯕꯤꯔꯤꯕ ꯃꯌꯥꯝ ꯑꯃꯗꯤ ꯃꯤꯗꯤꯌꯥ, ꯄꯥꯎꯒꯤ ꯊꯣꯡꯗ ꯐꯪꯕꯤꯔꯤꯕ ꯃꯌꯥꯝꯗꯁꯨ ꯑꯩꯅ ꯊꯝꯖꯅꯤꯡꯕꯗꯤ, ꯑꯩꯈꯣꯏ ꯑꯁꯤꯒꯨꯝꯂꯕ ꯊꯧꯔꯝ ꯑꯁꯤꯗ ꯂꯨꯞꯁꯤꯡꯒꯤ ꯑꯣꯏꯕꯁꯨ ꯌꯥꯝ ꯆꯥꯎꯕ ꯊꯧꯗꯥꯡ ꯂꯧꯕꯤꯔꯤ, ꯂꯣꯏꯅ ꯂꯣꯏꯅꯅ ꯃꯤꯌꯥꯝꯒꯤꯁꯨ ꯌꯥꯝ ꯆꯥꯎꯕ ꯃꯇꯦꯡ ꯑꯩꯈꯣꯏꯗ ꯐꯪꯒꯅꯤ ꯍꯥꯏꯕꯒꯤ ꯌꯥꯝꯅ ꯆꯥꯎꯕ ꯑꯁꯥ ꯑꯃꯒꯁꯨ ꯊꯝꯖꯔꯤ ꯍꯥꯏꯅ ꯃꯌꯥꯝ ꯃꯐꯝꯗ ꯑꯩꯍꯥꯛꯅ ꯃꯤꯌꯥꯝ, ꯂꯩꯕꯥꯛ ꯃꯤꯌꯥꯝ ꯃꯐꯝꯗ ꯑꯩꯅ ꯃꯍꯥꯔꯥꯖ ꯒꯝꯚꯤꯔ ꯁꯤꯡꯍ ꯃꯦꯃꯣꯔꯤꯌꯦꯜ ꯀꯃꯤꯇꯤꯒꯤ ꯆꯟꯗ꯭ꯔꯄꯨꯔꯒꯤ ꯄ꯭ꯔꯁꯤꯗꯦꯟ ꯑꯃ ꯑꯣꯏꯅ ꯑꯩꯒꯤ ꯃꯤꯡꯁꯤꯅ ꯀꯩꯁꯥꯝ ꯕꯤꯗ꯭ꯌꯥꯄꯇꯤ ꯁꯤꯡꯍ, ꯃꯌꯥꯝ ꯃꯐꯝꯗ ꯈꯨꯠ ꯂꯣꯟꯅꯗꯨꯅ ꯑꯩꯈꯣꯏ ꯇꯦꯡꯕꯥꯡꯕꯤꯌꯨ ꯍꯥꯏꯅ ꯈꯨꯔꯨꯝꯖꯔꯤ꯫